Miss Yasmina, daughter of Ahmad Aliꯕꯨ ꯏꯀꯥꯏ ꯈꯨꯝꯅꯕ ꯎꯠꯆꯔꯤ꯫ ꯑꯁꯦꯡꯕꯃꯛꯀꯤ ꯑꯣꯏꯅ ꯃꯛꯇꯕ ꯑꯩꯈꯣꯏꯅ ꯎꯔꯤꯕ ꯃꯑꯣꯡ ꯑꯁꯤ, ꯁꯤꯒꯤ ꯐꯤꯕꯝ ꯌꯧꯔꯛꯄ ꯑꯁꯤ ꯏꯂꯥꯏ ꯂꯥꯏꯅ ꯍꯦꯛꯇ ꯌꯧꯔꯛꯄ ꯅꯠꯇꯦ꯫ ꯍꯧꯖꯤꯛ ꯍꯧꯖꯤꯛ ꯃꯛꯇꯕ ꯑꯁꯤꯗ ꯇꯝꯂꯤꯕ ꯇꯜꯕꯥꯒꯤ ꯃꯁꯤꯡ 200ꯒꯤ ꯅꯛꯌꯥꯗꯅꯤ, 200ꯗꯒꯤꯕꯨ ꯍꯦꯜꯂꯝꯒꯅꯤ꯫ ꯃꯗꯨꯒꯤ ꯆꯞ ꯆꯥꯕ ꯔꯤꯄꯣꯔꯠꯇꯨꯃꯛꯄꯨꯗꯤ ꯑꯩꯉꯣꯟꯗ ꯂꯩꯇ꯭ꯔꯦ꯫ ꯉꯁꯥꯏ ꯑꯦꯂꯥꯟ ꯇꯧꯈꯤ, ꯑꯉꯥꯡ ꯑꯄꯨꯟꯕ ꯑꯣꯏꯅ ꯍꯤꯁꯥ ꯂꯧꯈ꯭ꯔꯤꯕ ꯑꯉꯥꯡꯁꯤ 226ꯅ ꯍꯤꯁꯥ ꯂꯧꯈꯤ꯫ ꯑꯁꯤꯒꯤ ꯍꯤꯁꯥꯕꯀꯤ ꯃꯇꯨꯡ ꯏꯟꯅ ꯌꯦꯡꯂꯨꯕ ꯇꯥꯔꯒꯗꯤ ꯑꯉꯥꯡ 250ꯃꯨꯛꯀꯤ ꯅꯛꯌꯥꯗ ꯃꯛꯇꯕ ꯑꯁꯤꯗ ꯇꯝꯂꯤ ꯍꯥꯏꯕꯁꯤ ꯂꯧꯕ ꯌꯥꯏ꯫ ꯑꯗꯨꯒ ꯑꯄꯨꯟꯕ ꯑꯣꯏꯅ ꯉꯁꯤꯒꯤ ꯇꯣꯄꯤꯛ ꯊꯝꯈ꯭ꯔꯤꯕ ꯑꯗꯨꯅ 36ꯅꯤ꯫ ꯍꯥꯏꯔꯤꯕ 36 ꯇꯣꯄꯤꯛ, 36 ꯑꯁꯤꯒꯤ ꯃꯅꯨꯡꯗ ꯐꯥꯔꯁ, ꯁꯦꯀꯦꯟ ꯈꯟꯒꯠꯂꯒ ꯄ꯭ꯔꯥꯏꯖ ꯄꯤꯒꯗꯧꯔꯤꯕ ꯑꯉꯥꯡꯁꯤꯡꯒꯤ ꯑꯄꯨꯟꯕ ꯃꯁꯤꯡꯅ 96ꯅꯤ, 96꯫ ꯑꯉꯥꯡ 96 ꯄ꯭ꯔꯥꯏꯖ ꯄꯤꯒꯗꯧꯔꯤꯕꯅꯤ, ꯐꯥꯔꯁ ꯑꯦꯟ ꯁꯦꯀꯦꯟ, ꯊꯥꯔꯠ ꯑꯍꯨꯝꯁꯤꯒꯤ꯫ ꯑꯗꯨꯗꯨꯅ ꯍꯧꯖꯤꯛ ꯍꯧꯖꯤꯛꯁꯨ ꯃꯛꯇꯕ ꯑꯁꯤ ꯑꯩꯈꯣꯏꯒꯤ ꯏꯃꯥꯡꯗ ꯑꯩ ꯏꯁꯥꯃꯛꯁꯨ ꯑꯣꯔ ꯁꯣꯝꯗ ꯐꯝꯕꯤꯔꯤꯕ ꯃꯦꯁꯥꯕ, ꯉꯁꯤ ꯑꯩꯈꯣꯏꯅ ꯏꯀꯥꯏ ꯈꯨꯝꯅꯖꯅ ꯃꯤꯡ ꯂꯧꯅꯔꯤꯕ ꯃꯨꯐꯇꯤ, ꯍꯥꯐꯤꯖ, ꯀꯥꯔꯤ ꯑꯁꯤꯅꯆꯤꯡꯕ ꯃꯤꯡꯊꯣꯟ ꯄꯤꯔꯒ ꯂꯀꯕ ꯀꯌꯥꯒ ꯂꯣꯏꯅꯅ ꯑꯩꯈꯣꯏ ꯏꯖꯠ ꯏꯀꯔꯥꯝ ꯇꯧꯔꯤꯕ ꯈꯨꯗꯤꯡꯃꯛ ꯑꯣꯔ ꯑꯩꯈꯣꯏꯒꯤ ꯃꯥꯡ ꯊꯥꯗꯨꯅ ꯍꯤꯔꯝ ꯈꯨꯗꯤꯡꯃꯛꯇ, ꯂꯥꯏꯟ ꯈꯨꯗꯤꯡꯃꯛꯇ ꯍꯦꯛ ꯄꯣꯛꯊꯣꯔꯛꯄꯗꯒꯤ ꯂꯧꯔꯒ ꯀꯕꯔ ꯐꯥꯎꯕ ꯊꯥꯡꯖꯟꯕ, ꯀꯕꯔ ꯃꯅꯨꯡꯗ ꯌꯥꯇꯥꯔ ꯐꯥꯎꯕꯗ ꯑꯩꯈꯣꯏꯕꯨ ꯂꯝꯖꯤꯡ ꯂꯝꯇꯥꯛ ꯇꯧꯕꯤꯔꯛꯂꯤꯕ ꯈꯨꯗꯤꯡꯃꯛꯀꯤ ꯍꯧꯔꯛꯐꯝ ꯍꯥꯏꯔꯒꯗꯤ, ꯁꯝꯅ ꯎꯂꯃꯥ ꯏꯀꯔꯥꯝꯁꯤꯡꯒꯤ ꯍꯧꯔꯛꯐꯝ ꯍꯥꯏꯔꯒꯗꯤ ꯃꯛꯇꯕꯁꯤꯡꯁꯤꯅꯤ꯫ ꯃꯛꯇꯕꯁꯤꯡ ꯑꯁꯤꯗꯒꯤ ꯈꯨꯗꯤꯡꯃꯛ ꯑꯁꯤ ꯍꯧꯔꯛꯈꯤꯕꯅꯤ ꯍꯥꯏꯕ ꯑꯁꯤꯗ ꯂꯥꯜꯂꯣꯏꯗ꯭ꯔꯥ ꯍꯥꯏꯅ ꯈꯜꯂꯤ꯫ ꯅꯨꯡꯁꯤꯔꯕ ꯏꯆꯤꯟ ꯏꯅꯥꯎꯁꯤꯡ, ꯃꯛꯇꯕꯇ ꯍꯧꯖꯤꯛ ꯅꯨꯄꯤ ꯃꯆꯥꯁꯤꯡꯁꯨ ꯅꯨꯄꯥ ꯃꯆꯥꯁꯤꯡꯁꯨ ꯄꯨꯟꯅ ꯀꯥꯔꯛꯏ꯫ ꯇꯣ ꯃꯛꯇꯕꯀꯤ ꯀꯃꯤꯇꯤꯁꯨ ꯂꯩꯖꯩ꯫ ꯍꯥꯏꯔꯤꯕ ꯏꯁꯂꯥꯃꯥꯕꯥꯗ ꯃꯛꯇꯕ ꯑꯁꯤꯗ ꯎꯁꯇꯥꯗ ꯑꯅꯤ ꯑꯃꯗꯤ ꯎꯁꯇꯥꯗꯅꯤ ꯑꯅꯤꯅ ꯁꯝꯅ ꯑꯁꯥꯇꯤꯖꯥꯒꯤ ꯑꯄꯨꯟꯕ ꯃꯁꯤꯡ ꯃꯔꯤꯅꯤ꯫ ꯁꯤꯒꯤ ꯁꯥꯠ ꯁꯥꯠꯇ ꯍꯥꯐꯤꯖ ꯇꯝꯅꯤꯡꯕ ꯇꯜꯕꯥꯁꯤꯡ ꯖꯦꯅꯦꯔꯦꯜꯒ ꯂꯣꯏꯅꯅ, ꯍꯥꯏꯕꯗꯤ ꯏꯪꯂꯤꯁꯀꯤ ꯂꯥꯏꯟꯗ ꯑꯦꯖꯨꯀꯦꯁꯟ, ꯏꯪꯂꯤꯁ ꯑꯦꯖꯨꯀꯦꯁꯟ ꯁꯤꯒꯤ ꯂꯥꯏꯟꯁꯤꯗꯁꯨ ꯑꯄꯟꯕꯁꯤ ꯂꯩꯍꯟꯗꯕ, ꯏꯪꯂꯤꯁ ꯇꯝꯕꯒꯤ ꯁꯥꯠ ꯁꯥꯠꯇ ꯍꯥꯐꯤꯖ ꯀꯨꯔꯥꯟ ꯇꯝꯕꯒꯤꯁꯨ ꯃꯐꯝ ꯑꯁꯤꯗ ꯈꯨꯗꯣꯡꯆꯥꯕ ꯊꯝꯖꯔꯤ꯫ ꯃꯁꯤ ꯈꯥꯁ ꯑꯣꯏꯅ ꯃꯍꯜꯂꯥ ꯑꯁꯤꯒꯤꯅꯤ꯫ ꯑꯇꯣꯞꯄ ꯃꯐꯝꯗ ꯂꯩꯔꯤꯕꯁꯤꯡꯅ ꯑꯄꯥꯝꯕ ꯂꯩꯕ ꯇꯥꯔꯒꯗꯤ ꯃꯗꯨ ꯀꯃꯤꯇꯤꯁꯤꯡꯒꯤ ꯃꯤꯒ, ꯀꯃꯤꯇꯤꯒꯤ ꯃꯦꯝꯕꯔ, ꯁꯦꯀ꯭ꯔꯦꯇꯔꯤ ꯂꯩꯕꯁꯤꯡꯒ ꯋꯥꯔꯤ ꯁꯥꯟꯅꯕ ꯌꯥꯒꯅꯤ꯫ ꯑꯗꯨ ꯍꯥꯏꯅꯤꯡꯕ ꯋꯥꯐꯝꯗꯤ ꯀꯔꯤꯅꯣ ꯍꯥꯏꯕ ꯃꯇꯝꯗ, ꯃꯛꯇꯕ ꯑꯁꯤꯗ ꯅꯨꯄꯤ ꯑꯃꯗꯤ ꯅꯨꯄꯥ ꯄꯨꯟꯅ ꯃꯁꯤꯗ ꯑꯄꯤꯛꯄꯁꯨ ꯌꯥꯎꯔꯤ, ꯑꯆꯧꯕꯁꯨ ꯌꯥꯎꯔꯤ꯫ ꯑꯩꯈꯣꯏꯒꯤ ꯑꯄꯥꯝꯕ ꯑꯣꯔ ꯃꯐꯝ ꯑꯁꯤꯗ ꯇꯤꯟꯕꯤꯔꯤꯕ ꯍꯖꯔꯥꯁꯤꯡꯒꯤꯁꯨ ꯑꯄꯥꯝꯕ ꯑꯣꯏꯔꯝꯒꯅꯤ꯫ ꯅꯨꯄꯤ ꯑꯣꯏꯕꯤꯁꯤꯡꯒꯤꯅ ꯑꯇꯣꯞꯄ ꯁꯦꯟꯇꯔ ꯑꯃ ꯑꯣꯏꯍꯟꯈꯤꯕ, ꯑꯣꯔ ꯅꯨꯄꯥ ꯑꯣꯏꯕꯁꯤꯡꯒꯤꯅ ꯑꯇꯣꯞꯄ ꯁꯦꯟꯇꯔ ꯑꯃ ꯑꯣꯏꯍꯟꯈꯤꯕ꯫ ꯀꯔꯤꯒꯤꯅꯣ ꯍꯥꯏꯕ ꯃꯇꯝꯗ ꯍꯧꯖꯤꯛꯀꯥꯟꯗꯤ ꯑꯐꯕ ꯃꯌꯥꯝ ꯑꯃ ꯇꯧꯕ ꯇꯥꯔꯒꯁꯨ ꯐꯠꯇꯕ ꯍꯥꯏꯕ ꯄꯣꯠꯁꯛꯁꯤ ꯎꯕꯅ ꯍꯥꯜꯂꯤ꯫ ꯃꯗꯨꯒꯤ ꯃꯔꯝꯗꯁꯨ ꯍꯥꯟꯅ ꯈꯜꯂꯨ ꯍꯥꯏꯅꯔꯤꯕꯅꯤ꯫ ꯃꯗꯨꯗꯨꯅ ꯑꯩꯈꯣꯏꯒꯤ ꯄꯥꯟꯗꯝꯗꯤ ꯃꯛꯇꯕꯀꯤ ꯑꯁꯥꯇꯤꯖꯥ ꯏꯀꯔꯥꯝ ꯑꯣꯔ ꯀꯃꯤꯇꯤꯁꯤꯡꯒꯤ ꯄꯥꯟꯗꯝꯗꯤ ꯀꯔꯤꯅꯣ ꯍꯥꯏꯕ ꯃꯇꯝꯗ, ꯃꯤꯌꯥꯝꯅ ꯄꯥꯝꯂꯤꯕ ꯑꯗꯨꯃꯛꯅꯤ꯫ ꯃꯛꯇꯕꯁꯤ ꯅꯨꯄꯤꯒꯤꯅ ꯇꯣꯉꯥꯟꯍꯟꯈꯤꯕ, ꯑꯗꯨꯒ ꯅꯨꯄꯥꯁꯤꯡꯒꯤꯅ ꯇꯣꯉꯥꯟꯍꯟꯈꯤꯕ꯫ ꯅꯨꯄꯥ ꯑꯣꯏꯕꯁꯤꯡꯒꯤꯅ ꯍꯥꯟꯅꯒꯤ ꯂꯩꯔꯤꯕ ꯃꯐꯝ ꯑꯁꯤꯗ ꯑꯗꯨꯝ ꯃꯛꯇꯕꯁꯤ ꯂꯩꯍꯟꯕ, ꯑꯗꯨꯗꯨꯒ ꯅꯨꯄꯤ ꯃꯆꯥꯁꯤꯡꯒꯤꯅꯕꯨ ꯃꯁꯖꯤꯗꯀꯤ ꯑꯋꯥꯡ ꯊꯪꯕ ꯅꯥꯀꯟ ꯑꯁꯤꯗ ꯑꯩꯈꯣꯏꯒꯤ ꯏꯌꯥꯝꯕ ꯍꯖꯔꯠ ꯏꯀꯥꯏ ꯈꯨꯝꯅ ꯃꯇꯤꯛ ꯆꯥꯔꯕ ꯅꯍꯥꯄꯤꯛ, ꯃꯍꯥꯛꯅ ꯄꯣꯏꯟ 10 ꯁꯨꯃꯥꯏꯅ ꯇꯧꯔꯒ ꯂꯝ ꯈꯔ ꯄꯤꯗꯨꯅ ꯂꯩꯔꯕꯅꯤ꯫ ꯃꯁꯤ ꯃꯍꯥꯛꯅ ꯗꯥꯟ ꯇꯧꯔꯛꯄꯅꯤ ꯅꯨꯄꯤ ꯃꯆꯥꯁꯤꯡꯒꯤ ꯃꯛꯇꯕ ꯁꯥꯅꯉꯥꯏꯗꯃꯛꯇ꯫ ꯖꯃꯤꯟ ꯃꯐꯝ ꯑꯁꯤꯕꯨꯗꯤ ꯇꯥꯗꯨꯅ ꯂꯩꯔꯦ꯫ ꯍꯥꯏꯔꯤꯕ ꯃꯐꯝ ꯑꯁꯤꯅ ꯃꯛꯇꯕꯀꯤꯗꯃꯛꯇ ꯀꯨꯔꯥꯟ ꯍꯗꯤꯁ ꯁꯣꯜꯂꯛꯑꯒꯅꯤ꯫ ꯑꯩꯒꯤ ꯏꯊꯛꯇ ꯂꯩꯃꯥꯏ, ꯑꯩꯒꯤ ꯏꯊꯛꯇ ꯀꯨꯔꯥꯟ ꯍꯗꯤꯁ ꯁꯣꯜꯂꯛꯂꯒꯅꯤ꯫ ꯃꯐꯝ ꯑꯁꯤꯗ ꯀꯨꯔꯥꯟ ꯍꯗꯤꯁꯀꯤ ꯋꯥꯐꯝꯁꯤꯡ ꯑꯗꯨ, ꯗꯔꯁ ꯑꯗꯨ, ꯀ꯭ꯂꯥꯁ ꯑꯗꯨ ꯇꯧꯔꯒꯅꯤ ꯍꯥꯏꯕꯒꯤꯗꯤ ꯂꯩꯕꯥꯛ ꯑꯁꯤ ꯍꯔꯥꯎꯔꯝꯂꯒꯅꯦꯕ꯫ ꯑꯇꯣꯞꯄ ꯃꯐꯝꯁꯤꯡꯗꯤ ꯆꯥꯎꯊꯣꯛꯆꯔꯝꯃꯅꯦꯕ꯫ ꯅꯪꯉꯣꯟꯗꯒꯤꯗꯤ, ꯅꯪ ꯖꯃꯤꯟ ꯅꯪꯉꯣꯟꯗꯒꯤꯗꯤ ꯑꯇꯣꯞꯄ ꯃꯐꯝꯁꯤꯡ ꯅꯈꯣꯏꯗꯒꯤꯗꯤ ꯑꯩꯅ ꯍꯦꯟꯅ ꯐꯔꯦ ꯍꯥꯏꯅ ꯆꯥꯎꯊꯣꯛꯂꯝꯂꯒꯅꯤ꯫ ꯑꯗꯨꯕꯨ ꯅꯨꯡꯁꯤꯔꯕ ꯏꯆꯤꯟ ꯏꯅꯥꯎꯁꯤꯡ, ꯃꯐꯝ ꯑꯁꯤ ꯍꯥꯡꯗꯨꯅ ꯍꯧꯖꯤꯛꯁꯨ ꯂꯩꯔꯤ, ꯇꯥꯗꯨꯅ ꯂꯩꯔꯤ꯫ ꯃꯁꯤ ꯁꯦꯝꯒꯠ ꯁꯥꯒꯠꯄꯒꯤ ꯑꯊꯨꯕꯗ ꯗꯔꯀꯥꯔꯅꯤ꯫ ꯅꯨꯄꯤ ꯃꯆꯥꯁꯤꯡꯗ ꯍꯧꯖꯤꯛ ꯕꯣꯔꯗ ꯑꯦꯛꯖꯥꯝ ꯊꯥꯔꯨꯕ ꯗꯤꯅꯤꯌꯠ ꯕꯣꯔꯗꯀꯤ ꯃꯈꯣꯏ ꯑꯦꯛꯖꯥꯝ ꯊꯥꯔꯨꯕꯗ ꯑꯉꯥꯡ ꯃꯉꯥ ꯑꯦꯛꯖꯥꯝ ꯊꯥꯍꯟꯕꯅꯤ꯫ ꯃꯈꯣꯏ ꯃꯉꯥꯃꯛ ꯑꯦꯛꯖꯥꯝꯗ ꯃꯥꯏ ꯄꯥꯛꯂꯛꯏ, ꯑꯜꯍꯝꯗꯨꯂꯤꯜꯂꯥ꯫ ꯃꯑꯣꯡ ꯑꯁꯨꯝ ꯇꯧꯗꯅ ꯆꯍꯤ ꯈꯨꯗꯤꯡꯒꯤ ꯑꯦꯛꯖꯥꯝ ꯊꯥꯍꯟꯒꯅꯤ, ꯏꯟꯁꯥ ꯑꯜꯂꯥꯍ꯫ ꯑꯉꯥꯡ ꯄꯨꯊꯣꯛꯅꯉꯥꯏꯒꯤ ꯍꯣꯠꯅꯖꯒꯅꯤ꯫ ꯑꯗꯨꯕꯨ ꯃꯐꯝ ꯑꯁꯤꯗ ꯑꯩꯈꯣꯏꯅ ꯑꯊꯨꯕꯗ ꯄꯥꯝꯂꯤꯕꯗꯤ ꯀꯔꯤꯅꯣ ꯍꯥꯏꯕ ꯃꯇꯝꯗ, ꯅꯨꯄꯤ ꯃꯆꯥꯁꯤꯡꯁꯤꯅ ꯑꯆꯧꯕ ꯌꯥꯎꯔꯛꯄ ꯑꯣꯏꯕꯅꯤꯅ, ꯕꯥꯂꯤꯛ ꯐꯥꯔꯛꯂꯕ ꯃꯇꯨꯡꯒꯤ ꯑꯦꯛ ꯋꯥꯈꯜ ꯆꯦꯟꯖꯤꯡ ꯂꯥꯛꯄ ꯃꯇꯝ ꯑꯃ ꯂꯥꯛꯄ ꯌꯥꯎꯔꯛꯄ ꯑꯣꯏꯕꯅꯤꯅ, ꯃꯈꯣꯏꯁꯤꯡ ꯑꯁꯤ ꯅꯨꯄꯥ ꯃꯆꯥꯁꯤꯡꯒ ꯇꯣꯉꯥꯟ ꯇꯣꯉꯥꯟꯍꯟꯈꯤꯕ ꯑꯁꯤꯒꯤ ꯑꯊꯨꯕꯗ ꯑꯄꯥꯝꯕ ꯑꯣꯏ꯫ ꯃꯁꯤꯒꯤꯗꯃꯛꯇ ꯌꯥꯝꯅ ꯋꯥꯍꯩ ꯍꯥꯏꯔꯨꯗꯕ ꯇꯥꯔꯒꯁꯨ, ꯉꯁꯥꯏ ꯄꯤꯛꯂꯤꯕ ꯅꯨꯄꯤ ꯃꯆꯥ ꯑꯗꯨꯅ ꯍꯥꯏꯕꯤꯔꯝꯂꯤꯕꯗꯨ, ꯃꯄꯤ ꯐꯝꯕꯤꯔꯤꯕ ꯏꯄꯥꯁꯤꯡꯅ ꯑꯩꯈꯣꯏꯒꯤ ꯂꯩꯐꯝ ꯁꯦꯝꯕꯤꯔꯝꯃꯨ, ꯇꯤꯟꯕꯤꯔꯤꯕ ꯏꯄꯥꯁꯤꯡꯅ ꯑꯩꯈꯣꯏꯒꯤ ꯂꯩꯐꯝ ꯁꯦꯝꯕꯤꯔꯝꯃꯨ, ꯃꯄꯤ ꯂꯩꯇꯕ ꯁꯟꯅꯥꯎꯒꯨꯝ ꯀꯣꯏꯆꯦꯟ ꯆꯦꯟꯍꯟꯗꯨꯅ, ꯀꯣꯏꯉꯥꯎ ꯉꯥꯎꯍꯟꯗꯨꯅ ꯊꯝꯕꯤꯔꯅꯨ ꯍꯥꯏꯕꯗꯣ, ꯃꯗꯨ ꯈꯛꯇꯪ ꯍꯜꯂꯒ ꯍꯥꯏꯖꯔꯒ ꯑꯩꯒꯤ ꯋꯥꯐꯝ ꯑꯁꯤ ꯂꯣꯏꯁꯤꯟꯖꯔꯒꯦ꯫ ꯃꯊꯪꯒꯤ ꯇꯣꯄꯤꯛ ꯑꯁꯤ ꯂꯧꯈꯠꯆꯔꯤꯕꯗꯤ ꯑꯩꯈꯣꯏꯒꯤ ꯃꯛꯇꯕ ꯑꯣꯔ ꯃꯁꯖꯤꯗ ꯑꯁꯤꯒꯤ ꯍꯥꯐꯤꯖ꯫